ꯏꯄꯥ ꯏꯄꯨꯅ ꯊꯥꯡꯅ ꯇꯦꯟꯅ ꯁꯒꯣꯜꯅ ꯇꯧꯗꯅ ꯉꯥꯛꯆꯔꯝꯃꯤ ꯃꯌꯥꯝꯁꯦ꯫ ꯍꯧꯖꯤꯛꯁꯦ ꯑꯩꯈꯣꯏ ꯕꯣꯔꯗꯔꯁꯤꯕꯨ ꯉꯥꯛꯄ ꯉꯝꯖꯗ꯭ꯔꯦꯕꯀꯣ꯫ ꯇꯣꯟꯗꯕꯤꯒꯤ ꯆꯧꯀꯤ ꯀꯣꯟꯅ ꯂꯩꯖꯕ ꯂꯩꯉꯥꯛꯁꯤꯗꯕꯨ ꯑꯩꯈꯣꯏꯅ ꯁꯥꯎ ꯌꯥꯔꯤꯕ꯭ꯔꯥꯕ ꯑꯩ ꯍꯥꯏꯁꯦ? ꯒꯚꯔꯟꯃꯦꯟꯠꯒ ꯑꯩꯈꯣꯏ ꯏꯟꯗꯤꯌꯥ ꯒꯚꯔꯟꯃꯦꯟꯠ, ꯃꯅꯤꯄꯨꯔ ꯒꯚꯔꯟꯃꯦꯟꯠꯒ ꯑꯩꯈꯣꯏ ꯁꯁꯄꯦꯟꯁꯟ ꯑꯣꯄꯔꯦꯁꯟ ꯁꯨ ꯆꯠꯅꯔꯤꯕꯗꯨꯕꯨ ꯃꯣꯏ ꯇꯦꯡꯅꯧꯄꯜꯗ ꯂꯩꯕ ꯃꯤꯒꯤ ꯗꯤꯖꯤꯇꯦꯜ ꯀꯦꯝꯗꯨꯕꯨ ꯃꯣꯏ ꯑꯝꯇ ꯂꯩꯔꯝꯗ꯭ꯔꯤꯅꯦ꯫ ꯈꯨꯠꯂꯥꯏ ꯀꯔꯥ ꯑꯗꯨ ꯀꯝ ꯂꯩꯔꯝꯗ꯭ꯔꯦ꯫ ꯑꯗꯨ ꯃꯣꯏꯒꯤ ꯀꯩꯅꯣꯒꯤ ꯃꯤꯒꯤ ꯁꯨꯒꯤ ꯃꯥꯒꯤ ꯒ꯭ꯔꯥꯎꯟ ꯔꯨꯜꯗꯨꯁꯨ ꯉꯥꯡꯅ ꯆꯠꯇ꯭ꯔꯦ꯫ ꯑꯗꯨꯅꯗꯤ ꯃꯣꯏꯒꯤ ꯁꯨꯗꯒꯤ ꯂꯩꯔꯤꯕ ꯈꯨꯠꯂꯥꯏꯗꯨ ꯄꯨꯊꯣꯛꯑꯒꯅ ꯃꯩꯇꯩꯗ ꯑꯣꯟꯁꯤꯜꯂ ꯀꯥꯞꯄꯤꯔꯥ, ꯑꯃꯗ ꯑꯣꯟꯁꯤꯜꯂ ꯀꯥꯞꯄꯤꯔꯥ, ꯂꯩꯕꯥꯛ ꯊꯨꯒꯥꯏꯔꯤꯔꯥ ꯀꯩꯅꯣ ꯈꯪꯗ꯭ꯔꯦꯕ꯫ ꯁꯤꯐꯥꯎꯕ ꯁꯦꯟꯅꯕ ꯉꯝꯖꯗꯕ ꯂꯩꯉꯥꯛꯁꯤꯕꯨ ꯀꯔꯤ ꯂꯩꯉꯥꯛꯅꯣꯕ ꯑꯩ ꯍꯥꯏꯗꯤ? ꯑꯗꯨꯃꯥꯏꯅ ꯂꯩꯕꯥꯛ ꯃꯅꯤꯄꯨꯔ ꯅꯨꯡꯁꯤꯅ ꯏꯄꯥ ꯏꯄꯨꯅ ꯊꯥꯡꯅ ꯇꯦꯟꯅ ꯁꯒꯣꯜꯅ ꯇꯧꯗꯅ ꯉꯥꯛꯆꯔꯝꯃꯤꯕ ꯃꯌꯥꯝꯁꯦ, ꯍꯥ, ꯉꯥꯛꯏꯃꯤꯁꯦ꯫ ꯄꯔꯃꯥ ꯁꯟꯗꯣꯛꯇꯅ ꯑꯁꯥꯡꯕ ꯀꯕꯣ ꯚꯦꯂꯤ ꯀꯥꯏꯅ ꯇꯧꯔꯝꯃꯤꯕ ꯃꯌꯥꯝꯁꯦ꯫ ꯍꯧꯖꯤꯛꯁꯦ ꯑꯩꯈꯣꯏ ꯕꯣꯔꯗꯔꯁꯤꯕꯨ ꯉꯥꯛꯄ ꯉꯝꯖꯗ꯭ꯔꯦꯕꯀꯣ꯫ ꯌꯥꯝ ꯇꯣꯟꯅ ꯂꯩꯔꯦ꯫ ꯆꯪꯕ ꯀꯅꯥ ꯇꯧꯔꯤ, ꯀꯅꯥ ꯀꯅꯥꯅ ꯁꯤꯗ ꯂꯩꯔꯤ ꯀꯩ ꯍꯥꯏꯕꯁꯦ ꯑꯩꯈꯣꯏꯒꯤ ꯃꯅꯤꯄꯨꯔ ꯒꯚꯔꯟꯃꯦꯟꯠꯅ ꯁꯤ ꯈꯪꯐꯝ ꯊꯣꯛꯇꯕ꯭ꯔꯕ? ꯃꯣꯏ ꯏꯟꯇꯦꯂꯤꯖꯦꯟꯁ ꯀꯥꯏ ꯆꯠꯈ꯭ꯔꯒꯦꯕ? ꯁꯤ ꯃꯅꯤꯄꯨꯔ ꯒꯚꯔꯟꯃꯦꯟꯠꯅ ꯌꯦꯡꯗꯦꯕ꯫ ꯑꯗꯨꯒꯤ ꯍꯟꯗꯛꯀꯤ 3rd ꯃꯦꯗꯒꯤ ꯊꯣꯛꯂꯛꯄ ꯏꯍꯧꯗꯨꯗꯒꯤꯗꯤ ꯆꯨꯔꯆꯥꯟꯄꯨꯔ ꯏꯄꯤꯁꯦꯟꯇꯔ ꯑꯣꯏꯔꯦ, ꯑꯗꯒꯤ ꯆꯥꯏꯊꯣꯔꯛꯄꯗꯨꯅ ꯂꯣꯏꯅ ꯀꯨꯀꯤ ꯃꯌꯥꯝꯗꯨꯅ ꯍꯧꯔꯛꯑꯀꯥꯟꯗ ꯃꯩ ꯊꯥꯔꯒ ꯇꯥꯜꯂꯛꯑꯦ ꯃꯩꯇꯩ ꯃꯌꯥꯝ ꯑꯃꯀꯣ꯫ ꯌꯨꯝ ꯊꯨꯒꯥꯏꯕꯤꯔꯦ, ꯑꯃꯗꯤ ꯃꯩꯇꯩ ꯃꯌꯥꯝ, ꯑꯇꯩ ꯃꯌꯥꯝ ꯑꯃ ꯂꯣꯏꯅꯃꯛꯁꯤ ꯊꯣꯛꯂꯛ ꯂꯩꯔꯦ꯫ ꯑꯗꯨ ꯍꯧꯖꯤꯛꯇꯤ ꯑꯩꯈꯣꯏꯒꯤ ꯁꯤ ꯏꯟꯗꯣ ꯃ꯭ꯌꯥꯟꯃꯥꯔ ꯕꯣꯔꯗꯔꯒꯤ ꯇ꯭ꯔꯦꯗ ꯃꯌꯥꯝꯁꯤ ꯍꯧꯖꯤꯛ ꯂꯦꯞꯈ꯭ꯔꯦꯕ꯫ ꯂꯦꯞꯈ꯭ꯔꯦꯕ꯫ ꯑꯗꯣ ꯃꯁꯤꯗ ꯑꯁꯤ ꯀꯅꯥꯒꯤ ꯑꯁꯣꯏꯕꯅꯣ ꯍꯥꯏꯕꯀꯣ? ꯑꯁꯤꯅ ꯀꯅꯥꯒꯤ ꯑꯁꯣꯏꯕꯅꯣ? ꯍꯧꯖꯤꯛ ꯕꯣꯔꯗꯔ ꯉꯥꯛꯄꯅ ꯃꯍꯧꯁꯥꯗꯤ ꯕꯣꯔꯗꯔ ꯑꯩꯈꯣꯏ BSFꯅ ꯉꯥꯛꯑꯝꯃꯤꯀꯣ꯫ ꯕꯣꯔꯗꯔ ꯁꯦꯀ꯭ꯌꯨꯔꯤꯇꯤ ꯐꯣꯔꯁꯅ ꯍꯧꯖꯤꯛꯅ ꯑꯁꯥꯝ ꯔꯥꯏꯐꯜꯅ ꯕꯣꯔꯗꯔ ꯉꯥꯛꯑꯦ꯫ ꯑꯁꯥꯝ ꯔꯥꯏꯐꯜ ꯕꯣꯔꯗꯔ ꯉꯥꯛꯑꯦ꯫ ꯑꯗꯨꯒ ꯁꯣꯝ ꯃꯣꯔꯦꯗ ꯂꯩꯔꯦ, ꯃꯣꯔꯦꯗ ꯂꯩꯕꯗꯨꯗ ꯑꯩꯈꯣꯏꯒꯤ ꯃꯣꯔꯦꯒꯤ ꯄꯨꯂꯤꯁ ꯂꯩꯔꯤꯕ ꯃꯥꯒꯤ ꯁ꯭ꯇꯔꯦꯡ ꯌꯥꯝ ꯊꯤꯅ ꯁꯣꯜꯂꯤꯀꯣ꯫ ꯏꯟꯗꯤꯌꯥꯁꯦ ꯄ꯭ꯔꯤꯊꯤꯕꯤꯒꯤ ꯂꯩꯕꯥꯛꯁꯤꯡꯒꯤ ꯃꯅꯨꯡꯗ ꯃꯔꯤꯁꯨꯕ ꯈ꯭ꯋꯥꯏꯗꯒꯤ ꯍꯦꯟꯅ ꯃꯄꯥꯡ ꯀꯟꯕ, ꯂꯥꯟꯃꯤꯒꯤ ꯀꯟꯕ ꯂꯩꯕꯥꯛ ꯑꯃ ꯑꯣꯏꯔꯤꯅꯦꯕ꯫ ꯑꯗꯨ ꯃꯣꯏ ꯀꯩꯗꯧ ꯂꯩꯒꯦꯕ? ꯃꯅꯤꯄꯨꯔꯒꯤ ꯆꯤꯐ ꯃꯤꯅꯤꯁꯇꯔ ꯀꯩꯗꯧ ꯂꯩ? ꯑꯗꯒꯤ ꯑꯩꯈꯣꯏ ꯑꯦꯛꯁꯇꯔꯅꯦꯜ ꯑꯦꯐꯤꯌꯥꯔꯒꯤ ꯑꯩꯈꯣꯏꯒꯤ R.K. Ranjan, ꯅꯃꯨꯡ R.K. Ranjan ꯀꯣ, ꯃꯣꯏ ꯃꯌꯥꯝ ꯂꯩꯔꯤꯑꯕ꯫ ꯁꯤ ꯂꯩꯔꯤꯑꯕ꯫ ꯑꯗꯣ ꯍꯧꯖꯤꯛꯇꯤ ꯆꯪꯕ ꯉꯝꯗ꯭ꯔꯦ ꯃꯣꯔꯦꯗ꯫ ꯇꯣꯟꯗꯕꯤꯒꯤ ꯆꯧꯀꯤ ꯀꯣꯟꯅ ꯂꯩꯖꯕ ꯂꯩꯉꯥꯛꯁꯤꯗꯕꯨ ꯑꯩꯈꯣꯏꯅ ꯁꯥꯎ ꯌꯥꯔꯤꯕ꯭ꯔꯥ?